ꯏꯚꯤꯛꯁꯟ ꯇꯧꯗꯅ ꯅꯝꯁꯤꯜꯂꯒ ꯁꯨꯞꯂꯪ ꯁꯥꯁꯟ ꯇꯧꯔꯒ ꯃꯣꯏ ꯐꯨꯔꯤꯠꯈꯥꯎꯗꯒꯤ ꯚꯣꯠ ꯊꯥꯗꯅꯔꯒ ꯂꯦꯡꯁꯤꯜꯂꯤꯕ ꯃꯌꯥꯝꯁꯤꯅ ꯚꯣꯠ ꯊꯥꯗꯔꯒ ꯑꯐꯕ ꯄꯟꯆꯥꯌꯠꯀꯤ ꯄ꯭ꯔꯙꯥꯟ, ꯃꯕꯨꯛꯆꯦꯜ ꯁꯦꯡꯕ, ꯄ꯭ꯔꯖꯥꯒꯤꯗꯃꯛꯇ ꯀꯠꯊꯣꯛꯑꯕ ꯑꯗꯨꯒꯨꯝꯕ MLAꯗ ꯇꯧꯔꯤꯕ ꯁꯨꯃꯥꯏꯅ ꯇꯧꯔꯒ ꯈꯟꯒꯗꯕ ꯆꯍꯤ 5-5ꯒꯤ ꯇꯥꯝꯗꯨ ꯂꯣꯏꯔ ꯐꯥꯎꯗ ꯏꯂꯦꯛꯁꯟ ꯇꯧꯗꯅ ꯅꯝꯁꯤꯜꯂꯒ ꯃꯣꯏꯒꯤ ꯐꯨꯔꯤꯠꯈꯥꯎꯗꯒꯤ ꯃꯤꯍꯨꯠꯅ ꯄ꯭ꯔꯙꯥꯟꯒꯤ ꯃꯍꯨꯠ, ꯖꯤꯂꯥ ꯄꯔꯤꯁꯠꯀꯤ ꯃꯍꯨꯠ ꯍꯥꯞꯆꯤꯜꯂꯒ ꯏꯂꯦꯛꯁꯟ ꯇꯧꯗꯅ, ꯆꯤꯡꯗꯁꯨ ꯇꯧꯗꯅ ꯇꯧꯕꯁꯦ, ꯁꯤ ꯗꯤꯛꯇꯦꯇꯔꯒꯤ ꯁꯥꯁꯣꯟ ꯍꯧꯔꯛꯑꯕ ꯅꯠꯇ꯭ꯔꯕ? ꯑꯗꯨꯅꯅꯤ ꯁ꯭ꯔꯤ ꯔꯥꯍꯨꯜ ꯒꯥꯟꯙꯤꯖꯤꯅ ꯃꯁꯤꯗꯤ ꯌꯥꯔꯔꯣꯏ, ꯑꯩꯈꯣꯏ ꯏꯟꯗꯤꯌꯥ ꯄꯨꯝꯅꯃꯛ ꯍꯧꯗꯅ ꯃꯣꯗꯤꯁꯦ ꯃꯥꯒꯤ ꯒꯥꯗꯤꯗꯒꯤ ꯆꯤꯡꯊꯒꯗꯕꯅꯤ, ꯑꯗꯨꯒ ꯁꯦꯟꯇꯔꯗ ꯄꯥꯜꯂꯤꯕ ꯁꯔꯀꯥꯔꯁꯦ, ꯑꯗꯨꯒ ꯁ꯭ꯇꯦꯠꯁꯤꯗ ꯄꯥꯜꯂꯤꯕ ꯁꯔꯀꯥꯔꯁꯤꯁꯨ ꯆꯞ ꯃꯥꯟꯅꯗ꯭ꯔꯕ? ꯑꯥꯗ ꯃꯣꯗꯤꯅ ꯗꯤꯛꯇꯦꯇꯔ ꯁꯥꯁꯣꯟ ꯇꯧꯔꯤꯕ, ꯁ꯭ꯇꯦꯠꯁꯤꯗ ꯇꯧꯔꯤꯁꯤ ꯆꯞ ꯃꯥꯟꯅꯗꯕ꯭ꯔꯕ? ꯃꯌꯥꯝꯒꯤ ꯇꯥꯝ ꯂꯣꯏꯔꯕ ꯄꯟꯆꯥꯌꯠ, ꯑꯣꯇꯣꯅꯣꯃꯁ ꯗꯤꯁꯇ꯭ꯔꯤꯛ ꯀꯥꯎꯟꯁꯤꯜ, ꯂꯣꯀꯦꯜ ꯕꯣꯗꯤꯒꯤ, ꯃ꯭ꯌꯨꯅꯤꯁꯤꯄꯥꯂꯤꯇꯤꯒꯤ ꯏꯂꯦꯛꯁꯟ ꯇꯧꯗꯅ ꯃꯣꯏꯒꯤ ꯃꯤꯍꯨꯠꯇꯨꯕꯨ ꯐꯨꯔꯤꯠꯈꯥꯎꯗꯒꯤ ꯄꯨꯊꯣꯛ ꯄꯨꯊꯣꯛꯑꯒ ꯍꯥꯞꯄꯒ ꯏꯂꯦꯛꯁꯟ ꯁꯨꯛꯇꯧ ꯇꯧꯔꯣꯏ ꯍꯥꯏꯕꯁꯦ ꯗꯤꯃꯣꯀ꯭ꯔꯦꯁꯤꯒꯤ ꯋꯥꯍꯟꯊꯣꯛ ꯂꯩꯈꯤꯗ꯭ꯔꯕ? ꯀꯗꯥꯏꯗꯅꯣ ꯑꯩꯈꯣꯏꯒꯤ ꯚꯥꯔꯠꯀꯤ ꯗꯤꯃꯣꯀ꯭ꯔꯦꯁꯤꯒꯤ ꯃꯔꯥꯏꯕꯛ? ꯃꯣꯏꯁꯤꯅ ꯁꯥꯁꯣꯟꯁꯤ ꯁꯨꯝ ꯆꯠꯊꯕ ꯇꯥꯔꯒꯗꯤ, ꯑꯗꯒꯤ ꯀꯗꯥꯏꯗꯅꯣ ꯑꯩꯈꯣꯏꯒꯤ ꯁꯪꯕꯤꯙꯥꯟꯒꯤ ꯃꯔꯥꯏꯕꯛꯁꯤ ꯀꯗꯥꯏꯗꯅꯣ? ꯑꯗꯨꯅꯅꯤ ꯀꯣꯡꯒ꯭ꯔꯦꯁ ꯄꯥꯔꯇꯤꯅ ꯁ꯭ꯔꯤ ꯔꯥꯍꯨꯜ ꯒꯥꯟꯙꯤꯖꯤꯅ ꯁꯦꯚ ꯀꯣꯟꯁꯇꯤꯇ꯭ꯌꯨꯁꯟ, ꯁꯪꯕꯤꯙꯥꯟ, save democracy. Leader of the Opposition Shri Rahul ꯒꯥꯟꯙꯤꯖꯤꯒꯤ ꯂꯨꯆꯤꯡ ꯃꯈꯥꯗ ꯍꯥꯏꯕ ꯇꯥꯔꯦ, ꯃꯣꯏꯒꯤ ꯗꯥꯏꯔꯦꯛꯇꯤꯚ ꯃꯈꯥꯗ ꯉꯁꯤꯒꯤ ꯃꯐꯝ ꯑꯁꯤꯅ ꯄꯥꯠꯁꯣꯏ ꯕ꯭ꯂꯣꯛ ꯀꯪꯒ꯭ꯔꯦꯁ ꯀꯃꯤꯇꯤꯅ ꯁꯤꯟꯕꯤ ꯂꯥꯡꯕꯤꯗꯨꯅ ꯄꯥꯡꯊꯣꯛꯆꯕ ꯁꯣꯏ ꯈꯣꯝꯕꯒꯤ ꯍꯥꯏꯕ ꯇꯥꯔꯦ, ꯁꯤꯒꯅꯦꯆꯔ ꯀꯦꯝꯄꯦꯟ꯫ ꯃꯁꯤ ꯁꯣꯏꯁꯤ ꯑꯩꯈꯣꯏ ꯏꯟꯗꯤꯌꯥ ꯑꯄꯨꯟꯕꯒꯤ ꯑꯣꯏꯅꯗꯤ ꯌꯥꯝꯗ꯭ꯔꯕꯗ ꯀ꯭ꯔꯣꯔ 5ꯗꯒꯤ ꯇꯥꯗꯅ ꯁꯣꯏꯁꯤ ꯈꯣꯝꯅꯅꯕ ꯇꯧꯁꯤ ꯍꯥꯏꯗꯅ꯫ ꯀꯔꯤꯒꯤ ꯁꯣꯏ ꯈꯣꯝꯃꯤꯕꯅꯣ? ꯁꯣꯏ ꯈꯣꯝꯃꯒ ꯀꯔꯤ ꯇꯧꯒꯗꯣꯏꯕꯅꯣ ꯍꯥꯏꯕꯗꯨ ꯑꯩ ꯃꯊꯛꯇ ꯋꯥ ꯉꯥꯡꯕꯤꯈꯤꯕ ꯕꯛꯇꯥꯁꯤꯡꯅꯁꯨ ꯊꯝꯕꯤꯈ꯭ꯔꯦ꯫ ꯑꯩ ꯃꯇꯝ ꯁꯥꯡꯅꯁꯨ ꯂꯧꯖꯔꯣꯏ꯫ ꯑꯗꯨꯅ ꯑꯩ ꯋꯥꯍꯩ 5-10ꯗ ꯀꯔꯤꯒꯤꯅꯣ ꯑꯩꯈꯣꯏꯅ ꯉꯁꯤꯒꯤꯅ ꯑꯩꯈꯣꯏ ꯄꯥꯠꯁꯣꯏ ꯕ꯭ꯂꯣꯛ ꯀꯣꯡꯒ꯭ꯔꯦꯁ ꯀꯃꯤꯇꯤꯒꯤ ꯃꯅꯨꯡꯗ ꯂꯩꯕꯤꯔꯤꯕ ꯑꯩꯈꯣꯏ ꯀꯣꯡꯒ꯭ꯔꯦꯁꯄꯨ ꯅꯨꯡꯁꯤꯕꯤꯕ ꯀꯔꯃꯤꯁꯤꯡ ꯃꯌꯥꯝꯒꯤ ꯃꯐꯝꯗ ꯑꯩꯈꯣꯏꯅ ꯑꯄꯤꯜ ꯇꯧꯖꯕ ꯂꯥꯛꯄꯅꯤ꯫ ꯁꯣꯏ ꯈꯣꯝꯃꯒ ꯏꯂꯦꯛꯁꯟ ꯀꯃꯤꯁꯟ ꯑꯣꯐ ꯏꯟꯗꯤꯌꯥꯗ ꯃꯁꯤ ꯄꯤꯁꯤꯟꯒꯗꯣꯔꯤꯕꯅꯤ꯫ ꯁꯤꯒꯨꯝꯕ ꯐꯪꯁꯟꯁꯤꯗ ꯂꯦꯡꯁꯤꯟꯕꯤꯔꯤꯕ ꯃꯇꯝ ꯁꯥꯡꯅ ꯑꯩꯈꯣꯏꯒꯤ ꯄꯥꯔꯇꯤꯗ ꯀꯠꯊꯣꯛꯇꯨꯅ ꯂꯥꯛꯄꯤꯔꯕ ꯄꯥꯠꯁꯣꯏ ꯕ꯭ꯂꯣꯛ ꯀꯣꯡꯒ꯭ꯔꯦꯁ ꯀꯃꯤꯇꯤꯒꯤ ꯏꯀꯥꯏ ꯈꯨꯝꯅꯖꯔꯤꯕ ꯄ꯭ꯔꯁꯤꯗꯦꯟ ꯑꯩꯈꯣꯏꯒꯤ ꯑꯣꯖꯥ ꯀꯨꯃꯥꯔ, ꯉꯁꯤꯒꯤꯅ ꯊꯧꯔꯝ ꯑꯁꯤꯒꯤ ꯁꯚꯥꯄꯇꯤ ꯑꯣꯏꯅ ꯂꯦꯡꯁꯤꯟꯕꯤꯔꯤꯕ, ꯑꯗꯨꯒ ꯍꯧꯖꯤꯛ ꯍꯧꯖꯤꯛ ꯏꯟꯅꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ ꯏꯀꯥꯏ ꯈꯨꯝꯅꯖꯔꯤꯕ MP doctor Shri Bimol Akoijam, ꯑꯗꯨꯒ ꯑꯩꯈꯣꯏꯒꯤ ꯃꯅꯤꯄꯨꯔꯒꯤ ꯏꯟꯆꯥꯔꯖꯁꯨ ꯑꯣꯏꯕ ꯑꯣꯜ ꯏꯟꯗꯤꯌꯥ ꯀꯪꯒ꯭ꯔꯦꯁ ꯀꯃꯤꯇꯤꯒꯤ ꯁꯦꯀ꯭ꯔꯦꯇꯔꯤ ꯁ꯭ꯔꯤ ꯈ꯭ꯔꯤꯁꯇꯣꯐꯔ ꯇꯤꯂꯛ, ꯃꯈꯣꯏ ꯁꯤꯒꯨꯝꯕ ꯃꯐꯝ ꯑꯃꯗ ꯑꯃꯨꯛ ꯆꯠꯈꯤꯕꯅꯤ꯫ ꯁꯤꯒꯅꯦꯆꯔ ꯀꯦꯝꯄꯦꯟꯁꯤꯒꯤ ꯐꯪꯁꯟ ꯌꯥꯎꯔꯨꯅꯕ ꯍꯥꯏꯗꯅ꯫ ꯑꯗꯨꯒ ꯍꯥꯟꯅ ꯔꯤꯇꯥꯌꯔ IAS officer ꯑꯗꯨꯒ ꯃꯣꯏꯔꯥꯡ ꯑꯦꯁꯦꯝꯕ꯭ꯂꯤ ꯀꯣꯟꯁꯇꯤꯇꯨꯌꯦꯟꯁꯤꯒꯤ ꯃꯌꯥꯝꯒꯤ ꯁꯦꯕꯥ ꯇꯧꯕꯤꯔꯝꯕ ꯑꯣꯅꯔꯦꯕꯜ ꯑꯦꯛꯁ MLA Shri P ꯁꯔꯠꯆꯟꯗ꯭ꯔ ꯁꯤꯡ, ꯑꯗꯨꯒ ꯑꯩꯈꯣꯏꯒꯤ ꯏꯟꯅꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯗ ꯊꯪꯅ ꯊꯪꯅꯅ ꯇꯥꯝ ꯑꯍꯨꯝꯂꯛ ꯂꯣꯛ ꯁꯚꯥꯒꯤ MP ꯑꯣꯏꯕꯤꯔꯝꯕ ꯏꯀꯥꯏ ꯈꯨꯝꯅꯖꯔꯤꯕ ꯑꯣꯖꯥ ꯁ꯭ꯔꯤ ꯊꯣꯛꯆꯝ ꯃꯩꯅ ꯁꯤꯡ, ꯃꯥꯡꯗ ꯂꯦꯡꯁꯤꯟꯕꯤꯔꯤꯕ ꯊꯣꯏꯗꯣꯛ ꯍꯦꯟꯗꯣꯛꯅ ꯏꯀꯥꯏ ꯈꯨꯝꯅꯖꯔꯤꯕ, ꯈꯨꯝꯅꯖꯔꯤꯕꯤ ꯑꯍꯜ ꯂꯃꯟ ꯂꯥꯏꯒꯨꯔꯨꯁꯤꯡ, ꯏꯃꯥ ꯏꯕꯦꯟꯁꯤꯡ, ꯑꯩꯈꯣꯏꯒꯤ ꯄꯥꯔꯇꯤꯁꯤꯕꯨ ꯅꯨꯡꯁꯤꯕꯤꯗꯨꯅ ꯂꯦꯡꯕꯤꯔꯛꯏꯕ ꯃꯌꯥꯝ ꯈꯨꯗꯤꯡꯃꯛ, ꯑꯗꯨꯒ ꯌꯥꯝꯅ ꯃꯔꯨꯑꯣꯏꯅ ꯑꯩꯈꯣꯏ ꯄꯥꯔꯇꯤꯁꯤꯒꯤꯗꯃꯛꯇꯗ ꯃꯄꯨꯟꯁꯤ ꯆꯨꯞꯄ ꯗꯦꯗꯤꯀꯦꯠ ꯇꯧꯔꯒꯦ ꯍꯥꯏꯗꯨꯅ ꯀꯦꯟꯗ꯭ꯔꯁꯤꯒꯤ ꯍꯥꯟꯅ ꯃꯤꯍꯨꯠ ꯑꯣꯏꯕꯤꯔꯝꯕꯤ, ꯃꯅꯤꯄꯨꯔ ꯁꯔꯀꯥꯔꯒꯤꯁꯨ ꯃꯤꯅꯤꯁꯇꯔ ꯑꯣꯏꯕꯤꯔꯝꯕ ꯑꯩꯒꯤ ꯏꯆꯟ ꯁ꯭ꯔꯤ ꯃꯤꯔꯥꯕꯥꯏ, ꯑꯗꯨꯒ ꯃꯥꯡꯗ ꯂꯦꯡꯁꯤꯟꯕꯤꯔꯤꯕ ꯄ꯭ꯔꯦꯁ ꯑꯃꯁꯨꯡ ꯃꯦꯗꯤꯌꯥꯒꯤ, ꯕꯣꯠ ꯏꯂꯦꯛꯇ꯭ꯔꯣꯅꯤꯛ ꯑꯗꯨꯒ ꯄ꯭ꯔꯤꯟꯠ ꯃꯦꯗꯤꯌꯥꯒꯤ ꯃꯔꯨꯞ ꯃꯄꯥꯡꯁꯤꯡ ꯄꯨꯝꯅꯃꯛ, ꯑꯩꯈꯣꯏ ꯂꯤꯗꯔ ꯑꯣꯐ the opposition Shri Rahul ꯒꯥꯟꯙꯤꯖꯤꯅ ꯑꯩꯈꯣꯏ ꯑꯈꯟꯅꯕ ꯇꯤꯝ ꯑꯃ ꯍꯥꯏꯇꯥꯔꯦ, ꯁꯨꯝ ꯏꯂꯦꯛꯁꯟꯁꯤ ꯇꯧꯕꯗ ꯑꯈꯪ ꯑꯍꯩꯁꯤꯡ ꯍꯥꯏꯕ ꯇꯥꯔꯦ꯫ ꯑꯗꯨ ꯍꯧꯖꯤꯛꯇꯤ ꯌꯥꯝꯅ ꯆꯥꯎꯈꯠꯂꯕꯅꯤꯅ ꯁꯣꯁꯤꯌꯦꯜ ꯃꯦꯗꯤꯌꯥꯗ, ꯃꯦꯗꯤꯌꯥ ꯄ꯭ꯂꯦꯠꯐꯣꯝꯗ ꯈꯟꯅ ꯅꯩꯅꯕ, ꯁ꯭ꯇꯦꯠ ꯑꯃꯗ ꯑꯃꯗ ꯈꯪꯗꯦ, ꯂꯣꯛ ꯁꯚꯥꯒꯤ ꯏꯂꯦꯛꯁꯟ ꯈꯪꯗꯦ, ꯑꯦꯁꯦꯝꯕ꯭ꯂꯤ ꯏꯂꯦꯛꯁꯟ ꯈꯪꯗꯦ, ꯍꯦꯛ ꯇꯧꯕꯁꯦ, ꯃꯐꯝꯁꯤꯃꯗꯤ ꯁꯨꯃꯥꯏꯅ ꯀꯣꯡꯒ꯭ꯔꯦꯁꯅ ꯁꯣꯏꯗꯅ ꯀꯥꯔꯅꯤ, ꯑꯦꯁꯦꯝꯕ꯭ꯂꯤ ꯁꯦꯒꯃꯦꯟꯠꯁꯤꯃꯗꯤ, ꯂꯣꯛ ꯁꯚꯥꯁꯤꯃꯗꯤ, ꯐꯣꯔ ꯑꯦꯛꯖꯥꯝꯄꯜꯗ, ꯂꯣꯏꯅ ꯏꯟꯗꯤꯌꯥꯒꯤ ꯁ꯭ꯇꯦꯠ ꯈꯨꯗꯤꯡꯃꯛꯇꯤ ꯊꯤꯒꯠꯄ ꯉꯝꯗꯕꯅꯤꯅ, ꯑꯩꯅ ꯁꯨꯝ ꯀꯩꯅꯣ ꯇꯧꯖꯕꯗ, ꯔꯥꯍꯨꯜꯖꯤꯅ ꯇꯤꯝ ꯑꯃ ꯊꯥ 5-6 ꯆꯪꯅ ꯊꯤꯒꯠꯄꯗ, ꯃꯍꯥꯔꯥꯁꯇ꯭ꯔꯗ ꯑꯩꯈꯣꯏꯒꯤ ꯄꯥꯔꯂꯤꯌꯥꯃꯦꯟꯠꯀꯤ ꯏꯂꯦꯛꯁꯟꯒ ꯑꯦꯁꯦꯝꯕ꯭ꯂꯤꯒ ꯏꯂꯦꯛꯁꯟꯒꯁꯦ ꯊꯥ 5-6ꯇꯪ ꯈꯦꯠꯅꯕ꯫ ꯄꯥꯔꯂꯤꯌꯥꯃꯦꯟꯠꯀꯤ ꯏꯂꯦꯛꯁꯟꯗꯅ ꯑꯩꯈꯣꯏꯒꯤ ꯏꯟꯗꯤꯌꯥ ꯕ꯭ꯂꯣꯛꯀꯤ ꯑꯦꯂꯥꯌꯟꯁ ꯍꯥꯏꯕ ꯇꯥꯔꯦ, ꯑꯗꯨꯒ ꯀꯣꯡꯒ꯭ꯔꯦꯁꯅ ꯃꯁꯤꯡꯁꯤ ꯌꯥꯝꯅ ꯍꯦꯟꯅ ꯀꯥꯈꯤꯕ꯫ ꯑꯩ ꯊꯥ 6 ꯂꯩꯔꯒ ꯑꯃꯨꯛ ꯑꯦꯁꯦꯝꯕ꯭ꯂꯤ ꯏꯂꯦꯛꯁꯟ ꯇꯧꯕꯗꯅ ꯃꯣꯏꯅ ꯑꯃꯨꯛ BJPꯅ ꯑꯦꯖ ꯏꯐ ꯁ꯭ꯋꯤꯞ ꯇꯧꯕꯗꯧꯅ ꯀꯥꯈꯤꯕ꯫ ꯃꯁꯤꯗ ꯁꯨꯝ ꯆꯤꯡꯅꯔꯛꯄ ꯍꯥꯏꯕ ꯇꯥꯔꯦ꯫ ꯑꯗꯨꯒ ꯃꯦꯗꯤꯌꯥꯒꯤ ꯄ꯭ꯂꯦꯠꯐꯣꯝ ꯀꯌꯥꯗꯁꯨ, ꯃꯍꯥꯔꯥꯁꯇ꯭ꯔꯗꯤ ꯀꯣꯡꯒ꯭ꯔꯦꯁꯅ ꯍꯟꯗꯛꯇꯤ ꯅꯍꯥꯟ ꯂꯣꯛ ꯁꯚꯥꯗ ꯇꯧꯈꯤꯕ ꯑꯗꯨꯃꯥꯏꯅ ꯁ꯭ꯋꯤꯞ ꯇꯧꯔꯅꯤꯗ ꯍꯥꯏꯅ ꯄ꯭ꯔꯤꯗꯤꯛ ꯇꯧꯕ꯫ ꯑꯗꯨꯃꯥꯏꯅ ꯇꯧꯗꯅ ꯍꯔꯤꯌꯥꯅꯥꯗ, ꯑꯗꯒꯤ ꯀꯔꯅꯥꯇꯀꯥꯗ, ꯍꯧꯖꯤꯛꯁꯨ ꯀꯣꯡꯒ꯭ꯔꯦꯁꯅꯁꯨ ꯄꯥꯏꯔꯤꯕꯅꯤꯀꯣ ꯍꯥꯏꯁꯦ ꯀꯔꯅꯥꯇꯀꯥꯁꯦ꯫ ꯁꯤꯒꯨꯝꯕ ꯃꯐꯝ ꯈꯔꯗ ꯁ꯭ꯇꯗꯤ ꯇꯧꯕꯗ, ꯑꯗꯒꯤ BJPꯁꯦ ꯏꯟꯗꯤꯌꯥ ꯕ꯭ꯂꯣꯛꯁꯤꯅ ꯍꯥꯟꯅ ꯏꯂꯦꯛꯁꯟ ꯇꯧꯗ꯭ꯔꯤꯉꯩꯗ, ꯍꯟꯗꯛꯇꯤ ꯑꯩꯈꯣꯏ ꯂꯣꯛ ꯁꯚꯥꯁꯦ ꯍꯧꯖꯤꯛ ꯍꯧꯖꯤꯛ ꯂꯩꯕꯁꯤ MP ꯑꯄꯨꯟꯕ ꯏꯟꯗꯤꯌꯥꯒꯤ ꯑꯣꯏꯅ ꯑꯄꯨꯟꯕꯁꯤ 542-3ꯔ ꯑꯗꯨꯃꯥꯏꯅ ꯑꯣꯏꯔꯝꯕ ꯌꯥꯏꯅ ꯑꯩ ꯈꯜꯂꯦ꯫ ꯁꯤꯗꯩꯗ ꯏꯂꯦꯛꯁꯟ ꯇꯧꯗ꯭ꯔꯤꯉꯩꯗ ꯃꯣꯏꯅ ꯍꯦꯛꯇ ꯂꯥꯏꯗꯧꯅ ꯄ꯭ꯔꯤꯗꯤꯛ ꯇꯧꯔꯤꯅꯤꯀꯣ ꯍꯥꯏꯁꯦ꯫ ꯑꯩꯈꯣꯏꯗꯤ ꯍꯟꯗꯛꯇꯤ ꯚꯣꯠ 400 ꯍꯦꯟꯅ ꯀꯥꯔꯅꯤ, MP 400 ꯍꯦꯟꯅ ꯀꯥꯔꯅꯦꯅ ꯍꯦꯛ ꯍꯥꯏꯕꯒꯨꯝꯕ꯫ ꯑꯗꯨꯒ ꯍꯌꯦꯡ ꯚꯣꯠ ꯔꯤꯖꯜꯠꯇ ꯂꯥꯛꯄꯗꯅ ꯍꯦꯛꯇ ꯃꯗꯨꯒꯤ ꯑꯣꯟꯅ ꯇꯩꯅꯕꯗ ꯂꯥꯛꯄ꯫ ꯑꯗꯨꯅ ꯍꯧꯖꯤꯛ ꯃꯐꯝ ꯈꯔꯗ, ꯀꯔꯅꯥꯇꯀꯥꯗ, ꯃꯍꯥꯔꯥꯁꯇ꯭ꯔꯗ, ꯃꯐꯝ ꯈꯔꯗ ꯃꯗꯨꯒꯤ ꯑꯈꯟꯅꯕ ꯇꯤꯝ ꯈꯔ ꯇꯧꯔꯒ ꯊꯥꯗꯣꯛꯄ ꯃꯇꯝꯗ, ꯏꯂꯦꯛꯁꯟ ꯀꯃꯤꯁꯟ ꯑꯣꯐ ꯏꯟꯗꯤꯌꯥꯗ ꯗꯇꯥ ꯈꯔ ꯄꯤꯌꯨ ꯍꯥꯏꯗꯅ ꯄꯤꯐꯝ ꯊꯣꯛꯄ ꯄꯕ꯭ꯂꯤꯛ ꯗꯣꯃꯦꯟꯗ ꯂꯩꯔꯕ ꯄꯤꯗꯕ ꯌꯥꯔꯣꯏꯗꯧꯕ ꯗꯤꯖꯤꯇꯦꯜ ꯐꯨꯇꯦꯖꯀꯨꯝꯕ, ꯑꯗꯒꯤ ꯏꯂꯦꯛꯁꯟ, ꯅꯍꯥꯟꯒꯤ MP ꯏꯂꯦꯛꯁꯟꯗ ꯇꯧꯈꯤꯕ ꯑꯗꯨꯒꯤ ꯚꯣꯇꯔ ꯂꯤꯁ, ꯑꯦꯁꯦꯝꯕ꯭ꯂꯤ ꯏꯂꯦꯛꯁꯟꯗ ꯊꯥ 6 ꯂꯩꯔ ꯇꯧꯈꯤꯕ ꯚꯣꯇꯔ ꯂꯤꯁ, ꯁꯤꯒꯨꯝꯕ ꯗꯤꯖꯤꯇꯥꯏꯖ ꯇꯧꯔꯕ ꯃꯥꯡꯕ ꯌꯥꯔꯣꯏꯗꯧꯕ ꯗꯣꯀꯨꯃꯦꯟꯁꯤꯡꯁꯦ ꯄꯤꯌꯨ ꯍꯥꯏꯕꯗ ꯄꯤꯌꯨ ꯌꯥꯔꯛꯇꯕ꯫ ꯑꯗꯒꯤ ꯚꯣꯇꯔꯁꯤ ꯁ꯭ꯇꯦꯠ ꯑꯃꯗꯁꯨ ꯍꯟꯖꯟ ꯍꯟꯖꯟ ꯌꯥꯎꯕ, ꯑꯗꯩ ꯌꯨꯝ ꯂꯩꯇꯕ ꯃꯐꯝ ꯑꯃꯗ ꯚꯣꯇꯔ 40ꯒ ꯍꯦꯛ 80ꯒ ꯍꯦꯛ ꯌꯥꯎꯁꯜꯂꯝꯒꯨꯝꯕ ꯍꯥꯏꯔꯨꯔꯒ, "ꯃꯣꯏꯗꯤ ꯁ꯭ꯇꯦꯠ ꯑꯗꯨꯗ ꯊꯕꯛ ꯁꯨꯕ ꯆꯠꯈꯤꯕꯅꯤ, ꯑꯗꯨꯗ ꯆꯠꯈꯤꯕꯅꯤ, ꯑꯗꯥ ꯆꯠꯈꯤꯕꯅꯤ" ꯍꯥꯏꯗꯅ ꯎꯔꯩ ꯄꯥꯔꯩ ꯇꯧꯔ ꯈꯨꯝꯕ ꯃꯌꯥꯝꯁꯤ ꯊꯤꯒꯠꯂꯨꯕ ꯀꯥꯟꯗꯥꯗ ꯆꯞ ꯆꯥꯕ ꯄ꯭ꯔꯃꯥꯟ ꯐꯪꯕꯗꯒꯤ ꯔꯥꯍꯨꯜꯖꯤꯅ ꯃꯁꯤꯒꯨꯝꯕ ꯑꯔꯥꯟꯕꯁꯤ ꯇꯧꯔꯝꯗ꯭ꯔꯒꯗꯤ 2024ꯗ ꯂꯣꯛ ꯁꯚꯥ ꯏꯂꯦꯛꯁꯟ ꯇꯧꯈꯤꯕꯁꯦ ꯁꯨꯡꯁꯣꯏ ꯁꯣꯏꯗꯅ ꯏꯟꯗꯤꯌꯥ ꯕ꯭ꯂꯣꯛꯅ ꯁꯔꯀꯥꯔ ꯄꯥꯏꯔꯝꯒꯗꯕꯗ ꯃꯣꯏꯅ ꯁꯤꯒꯨꯝꯕ ꯚꯣꯇꯔꯁꯦ ꯑꯔꯥꯟꯕ ꯄꯥꯝꯕꯩ ꯁꯤꯖꯤꯟꯅꯔꯒ, ꯁꯦ ꯁꯝꯅ ꯍꯥꯏꯔꯒ ꯍꯥꯏꯕꯗꯗꯤ ꯐꯖꯗꯕ ꯍꯥꯏꯕ ꯇꯥꯔꯦꯅꯦ, ꯁꯥꯎꯅꯤꯡꯕꯗꯒꯤ ꯄꯦꯟꯗꯕꯗꯒꯤ ꯍꯥꯏꯕ ꯇꯥꯔꯦ, ꯚꯣꯠ ꯍꯨꯔꯥꯜꯂꯒ NDAꯅ ꯁꯔꯀꯥꯔ ꯄꯥꯏꯈꯤꯕꯅꯤ, BJPꯅ ꯂꯨꯆꯤꯡꯕ NDAꯅ ꯁꯔꯀꯥꯔ ꯄꯥꯏꯈꯤꯕꯅꯤ 2024ꯒꯤꯁꯦ ꯑꯔꯥꯟꯕ ꯄꯥꯝꯕꯩ ꯇꯧꯔꯒ, ꯑꯗꯨꯅ ꯄ꯭ꯔꯥꯏꯝ ꯃꯤꯅꯤꯁꯇꯔ ꯑꯣꯏꯔꯤꯕ ꯃꯣꯗꯤ ꯐꯝ ꯊꯥꯗꯣꯛꯀꯗꯕꯅꯤ, ꯅꯪꯒꯤ ꯒꯥꯗꯤꯗꯒꯤ ꯅꯪ ꯄ꯭ꯔꯥꯏꯝ ꯃꯤꯅꯤꯁꯇꯔ ꯑꯣꯏꯕ ꯇꯣꯛꯀꯗꯕꯅꯤ ꯍꯥꯏꯅ ꯗꯤꯃꯥꯟ ꯇꯧꯕ꯫ ꯃꯗꯨꯒꯤ ꯁꯔꯨꯛ ꯑꯃ ꯍꯥꯏꯕ ꯇꯥꯔꯦ꯫ ꯑꯍꯥꯟꯕꯗ ꯑꯩꯈꯣꯏ ꯃꯁꯤꯒꯤ ꯚꯣꯠ ꯆꯣꯔ, ꯒꯥꯗꯤ ꯆꯣꯔ ꯍꯥꯏꯕ ꯃꯗꯨꯒꯤ ꯑꯩꯈꯣꯏ ꯔꯦꯂꯤ ꯑꯃ ꯆꯠꯈ꯭ꯔꯦ꯫ ꯑꯗꯨꯒꯤ ꯃꯊꯪꯗ ꯁ꯭ꯇꯦꯠ ꯂꯦꯚꯦꯜꯒꯤ ꯔꯦꯂꯤ ꯑꯃ, ꯃꯁꯤ ꯑꯩꯅ ꯉꯁꯥꯏ ꯃꯊꯛꯇ ꯊꯝꯖꯈꯤꯕꯗꯨꯅꯤ꯫ ꯑꯣꯜ ꯏꯟꯗꯤꯌꯥ ꯀꯪꯒ꯭ꯔꯦꯁ ꯀꯃꯤꯇꯤꯅ ꯇꯥꯡꯀꯛ ꯅꯥꯏꯅ ꯅꯥꯏꯅ ꯁꯤꯗꯅ ꯁ꯭ꯇꯦꯠ ꯂꯦꯚꯦꯜ ꯔꯦꯂꯤ ꯆꯠꯂꯣ, ꯇꯥꯔꯤꯛ ꯁꯤꯗꯩꯅ ꯁꯤꯐꯧꯁꯤꯅ ꯀꯦꯟꯗꯜ ꯂꯥꯏꯠꯅꯤꯡ ꯇꯧꯔꯣ꯫ ꯑꯗꯨꯗꯒꯤ ꯍꯧꯈꯤꯕ ꯁꯦꯞꯇꯦꯝꯕꯔꯒꯤ ꯇꯥꯡ 15ꯗꯒꯤꯅ ꯍꯟꯗꯛꯀꯤ ꯑꯣꯛꯇꯣꯕꯔꯒꯤ ꯇꯥꯡ 15 ꯐꯥꯎꯁꯦ ꯁꯤꯗꯩꯗ ꯚꯥꯔꯠ ꯁꯤꯟꯕ ꯊꯨꯡꯅ ꯁꯣꯏ ꯁꯤꯒꯅꯦꯆꯔ ꯀꯦꯝꯄꯦꯟꯁꯤ ꯁꯣꯏꯁꯤ ꯑꯩꯈꯣꯏꯅ ꯑꯅꯝꯕ ꯕꯨꯛꯂꯦꯠ ꯑꯃ ꯍꯥꯏꯕ ꯇꯥꯔꯦ, ꯑꯅꯝꯕ ꯀꯩꯅꯣ ꯑꯃ ꯂꯩ, ꯑꯩꯈꯣꯏꯒꯤ ꯕꯨꯛꯂꯦꯠ ꯑꯃ ꯂꯩ, ꯑꯩꯈꯣꯏꯅ ꯄꯥꯔꯇꯤꯅ ꯁꯦꯝꯕ, ꯃꯗ ꯁꯣꯏ ꯇꯧꯔꯒ ꯁꯣꯏꯁꯤ ꯍꯦꯜꯂꯤꯉꯩꯗꯤ ꯌꯥꯔꯦ꯫ ꯏꯟꯗꯤꯌꯥ ꯑꯄꯨꯟꯕꯗ ꯀꯔꯣꯔ 5ꯗꯒꯤ ꯇꯥꯗꯅ ꯈꯣꯝꯃꯒ ꯏꯂꯦꯛꯁꯟ ꯀꯃꯤꯁꯟꯗ ꯑꯩꯈꯣꯏ ꯀꯝꯄ꯭ꯂꯦꯟ ꯇꯧꯒꯗꯣꯔꯤꯕꯅꯦꯕ꯫ ꯃꯗꯨꯒꯤ ꯁꯔꯨꯛ ꯑꯃ ꯍꯥꯏꯕ ꯇꯥꯔꯦ꯫ ꯉꯁꯤ ꯃꯐꯝ ꯑꯁꯤꯗꯩꯗ ꯑꯩꯈꯣꯏ ꯄꯥꯠꯁꯣꯏ ꯕ꯭ꯂꯣꯛ ꯀꯪꯒ꯭ꯔꯦꯁ ꯀꯃꯤꯇꯤꯒꯤ ꯂꯦꯡꯁꯤꯟꯕꯤꯔꯤꯕ ꯑꯍꯜ ꯂꯃꯟ, ꯂꯥꯏꯒꯨꯔꯨꯁꯤꯡ, ꯅꯍꯥꯔꯣꯟꯁꯤꯡ, ꯏꯃꯥ ꯏꯕꯦꯟꯁꯤꯡ ꯃꯌꯥꯝ ꯇꯧꯔꯒ ꯍꯧꯖꯤꯛꯀꯤ ꯍꯥꯏꯔꯤꯕꯁꯤꯗ ꯑꯉꯝꯕꯈꯩ ꯌꯨꯅꯤꯠ ꯌꯨꯅꯤꯠꯀꯤ ꯃꯥꯏ ꯃꯥꯏꯒꯤ ꯄꯣꯂꯤꯡ ꯁ꯭ꯇꯦꯁꯟ ꯁ꯭ꯇꯦꯁꯟ ꯈꯨꯗꯤꯡꯒꯤ ꯁꯣꯏ ꯇꯧꯕꯤꯔꯒ ꯃꯁꯤ ꯏꯂꯦꯛꯁꯟ ꯀꯃꯤꯁꯟꯁꯦ BJPꯒꯤ ꯈꯨꯠꯂꯥꯏ ꯑꯃꯗꯧꯅ ꯃꯣꯏꯒ ꯃꯥꯟꯅꯔꯒ ꯇꯧꯔꯤꯕ ꯃꯌꯥꯝꯁꯦ ꯁꯨꯝ ꯃꯈꯥ ꯆꯪꯅ ꯆꯠꯊꯔꯛꯄ ꯇꯥꯔꯕ꯫ ꯑꯗꯨꯒ ꯍꯧꯈꯤꯕ ꯃꯣꯏꯅ ꯍꯥꯟꯅ ꯏꯂꯦꯛꯁꯟ ꯍꯥꯏꯗꯣꯛꯇ꯭ꯔꯤꯉꯩꯗ, ꯏꯂꯦꯛꯁꯟ ꯇꯧꯗ꯭ꯔꯤꯉꯩꯗ ꯑꯩꯈꯣꯏꯗꯤ NDAꯒꯤꯗꯤ MP 400ꯗꯩ ꯇꯥꯗꯅ ꯀꯥꯔꯅꯤꯒꯥꯅ ꯍꯥꯟꯅ ꯇꯧꯔꯝꯃꯤꯕꯁꯦ, ꯃꯁꯤ ꯃꯣꯏꯅ ꯑꯔꯥꯟꯕ ꯄꯥꯝꯕꯩ ꯁꯤꯖꯤꯟꯅꯔꯒ ꯇꯧꯔꯝꯃꯤꯕ ꯃꯌꯥꯝꯁꯤ ꯀꯔꯤꯒꯨꯝꯕ ꯀꯥꯔꯝꯕ ꯇꯥꯔꯒꯗꯤ, ꯃꯣꯏꯅ ꯚꯥꯔꯠ ꯑꯁꯤ, ꯚꯥꯔꯠꯀꯤ ꯃꯔꯥꯏꯕꯛꯁꯤ ꯀꯗꯥꯏꯗ ꯊꯣꯛꯀꯅꯤ? ꯍꯧꯖꯤꯛ ꯐꯥꯎꯗ ꯖꯥꯠ ꯖꯥꯠ ꯖꯥꯠꯁꯤ ꯚꯥꯔꯠꯀꯤ ꯁꯪꯕꯤꯙꯥꯟꯁꯤ ꯁꯦꯝꯗꯣꯛꯑꯒ BJPꯁꯤꯅ ꯑꯗꯨꯝ ꯆꯍꯤ ꯀꯌꯥ ꯂꯤꯁꯥꯡ ꯁꯤꯠꯅ ꯑꯗꯨꯝ ꯁꯥꯁꯣꯟ ꯄꯥꯏꯕ ꯌꯥꯅꯕ, ꯑꯗꯨꯒ ꯗꯤꯛꯇꯦꯇꯔꯒꯤ ꯁꯥꯁꯣꯟꯁꯤ ꯆꯠꯊꯔꯛꯅꯅꯕ ꯍꯧꯖꯤꯛꯁꯨ ꯗꯤꯛꯇꯦꯇꯔ ꯆꯠꯊꯔꯤꯕꯁꯤꯅꯦꯕ꯫ ꯗꯤꯛꯇꯦꯇꯔ ꯍꯥꯏꯕꯗꯤ ꯌꯦꯡꯕꯤꯌꯨꯕ꯫ ꯑꯩꯈꯣꯏꯅꯕꯨꯗꯤ ꯍꯟꯖꯟ ꯍꯟꯖꯟ ꯍꯥꯏꯔꯦ ꯍꯥꯏꯅꯦꯕ꯫ ꯃꯌꯥꯝ ꯇꯥꯝ ꯂꯣꯏꯔꯕ ꯂꯣꯀꯦꯜ ꯕꯣꯗꯤ ꯒ꯭ꯔꯥꯝ ꯄꯟꯆꯥꯌꯠ ꯄꯥꯠꯁꯣꯏꯒꯤꯁꯤꯗꯩꯗ ꯍꯧꯖꯤꯛ ꯂꯣꯏꯔꯕꯁꯤ ꯍꯧꯖꯤꯛ ꯐꯥꯎꯕ ꯁꯨꯄ꯭ꯔꯤꯝ ꯀꯣꯔꯠ ꯌꯧꯅ ꯀꯦꯁ ꯇꯧꯔꯦ꯫ ꯁꯨꯄ꯭ꯔꯤꯝ ꯀꯣꯔꯠꯅꯁꯨ ꯌꯥꯔꯣꯏ, ꯂꯥꯜꯂꯤ꯫ BJPꯒꯤ ꯒꯣꯔꯃꯦꯟ, ꯁꯤꯗ ꯂꯩꯕ BJP ꯒꯣꯔꯃꯦꯟꯁꯤꯅ ꯇꯥꯝ ꯂꯣꯏꯔꯕ ꯄꯟꯆꯥꯌꯠꯀꯤ, ꯖꯤꯂꯥ ꯄꯔꯤꯁꯠꯀꯤ ꯄꯟꯆꯥꯌꯠꯀꯤ ꯏꯂꯦꯛꯁꯟ, ꯑꯗꯨꯒ ꯆꯤꯡꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤ, ꯑꯗꯨꯒ ꯃ꯭ꯌꯨꯅꯤꯁꯤꯄꯥꯂꯤꯇꯤꯒꯤꯗ ꯏꯂꯦꯛꯁꯟ ꯇꯧꯔꯒ ꯃꯣꯏ ꯂꯣꯀꯦꯜ ꯕꯣꯗꯤꯁꯤ ꯁꯛꯇꯤ ꯍꯦꯟꯅ ꯄꯤꯒꯗꯕꯅꯤ ꯍꯥꯏꯗꯅ ꯀꯣꯡꯒ꯭ꯔꯦꯁ ꯄꯥꯜꯂꯤꯉꯩꯗ ꯁ꯭ꯔꯤ ꯔꯥꯖꯤꯕꯖꯤꯒꯤ ꯃꯇꯝꯗ ꯇꯧꯔꯝꯕ ꯃꯌꯥꯝ ꯄꯨꯝꯅꯃꯛꯇꯣ ꯏꯂꯦꯛꯁꯟ ꯇꯧꯗꯅ ꯅꯝꯁꯤꯜꯂꯒ ꯁꯨꯞꯂꯝ ꯁꯥꯁꯟ ꯇꯧꯔꯒ ꯃꯣꯏ ꯐꯨꯔꯤꯈꯥꯎꯗꯒꯤ ꯚꯣꯠ ꯊꯥꯗꯅꯔꯒ ꯂꯦꯡꯁꯤꯜꯂꯤꯕ ꯃꯌꯥꯝꯁꯤꯅ ꯚꯣꯠ ꯊꯥꯗꯔꯒ ꯑꯐꯕ ꯄꯟꯆꯥꯌꯠꯀꯤ ꯄ꯭ꯔꯙꯥꯟ, ꯃꯕꯨꯛꯆꯦꯜ ꯁꯦꯡꯕ, ꯄ꯭ꯔꯖꯥꯒꯤꯗꯃꯛꯇ ꯀꯠꯊꯣꯛꯑꯕ ꯑꯗꯨꯒꯨꯝꯕ MLAꯗ ꯇꯧꯔꯤꯕ ꯁꯨꯃꯥꯏꯅ ꯇꯧꯔꯒ ꯈꯟꯒꯗꯕ ꯆꯍꯤ 5-5ꯒꯤ ꯇꯥꯝꯗꯨ ꯂꯣꯏꯔ ꯐꯥꯎꯗ ꯏꯂꯦꯛꯁꯟ ꯇꯧꯗꯅ ꯅꯝꯁꯤꯜꯂꯒ ꯃꯣꯏꯒꯤ ꯐꯨꯔꯤꯈꯥꯎꯗꯒꯤ ꯃꯤꯍꯨꯠꯅ ꯄ꯭ꯔꯙꯥꯟꯒꯤ ꯃꯍꯨꯠ, ꯖꯤꯂꯥ ꯄꯔꯤꯁꯠꯀꯤ ꯃꯍꯨꯠ ꯍꯥꯞꯆꯤꯜꯂꯒ ꯏꯂꯦꯛꯁꯟ ꯇꯧꯗꯅ, ꯆꯤꯡꯗꯁꯨ ꯇꯧꯗꯅ ꯇꯧꯕꯁꯦ, ꯁꯤ ꯗꯤꯛꯇꯦꯇꯔꯒꯤ ꯁꯥꯁꯣꯟ ꯍꯧꯔꯛꯑꯕ ꯅꯠꯇ꯭ꯔꯕ? ꯑꯗꯨꯅꯅꯤ ꯁ꯭ꯔꯤ ꯔꯥꯍꯨꯜ ꯒꯥꯟꯙꯤꯖꯤꯅ ꯃꯁꯤꯗꯤ ꯌꯥꯔꯔꯣꯏ, ꯑꯩꯈꯣꯏ ꯏꯟꯗꯤꯌꯥ ꯄꯨꯝꯅꯃꯛ ꯍꯧꯗꯅ ꯃꯣꯗꯤꯁꯦ ꯃꯥꯒꯤ ꯒꯥꯗꯤꯗꯒꯤ ꯆꯤꯡꯊꯒꯗꯕꯅꯤ, ꯑꯗꯨꯒ ꯁꯦꯟꯇꯔꯗ ꯄꯥꯜꯂꯤꯕ ꯁꯔꯀꯥꯔꯁꯦ, ꯑꯗꯨꯒ ꯁ꯭ꯇꯦꯠꯁꯤꯗ ꯄꯥꯜꯂꯤꯕ ꯁꯔꯀꯥꯔꯁꯤꯁꯨ ꯆꯞ ꯃꯥꯟꯅꯗ꯭ꯔꯕ? ꯑꯥꯗ ꯃꯣꯗꯤꯅ ꯗꯤꯛꯇꯦꯇꯔ ꯁꯥꯁꯣꯟ ꯇꯧꯔꯤꯕ, ꯁ꯭ꯇꯦꯠꯁꯤꯗ ꯇꯧꯔꯤꯁꯤ ꯆꯞ ꯃꯥꯟꯅꯗꯕ꯭ꯔꯕ? ꯃꯌꯥꯝꯒꯤ ꯇꯥꯝ ꯂꯣꯏꯔꯕ ꯄꯟꯆꯥꯌꯠ, ꯑꯣꯇꯣꯅꯣꯃꯁ ꯗꯤꯁꯇ꯭ꯔꯤꯛ ꯀꯥꯎꯟꯁꯤꯜ, ꯂꯣꯀꯦꯜ ꯕꯣꯗꯤꯒꯤ, ꯃ꯭ꯌꯨꯅꯤꯁꯤꯄꯥꯂꯤꯇꯤꯒꯤ ꯏꯂꯦꯛꯁꯟ ꯇꯧꯗꯅ ꯃꯣꯏꯒꯤ ꯃꯤꯍꯨꯠꯇꯨꯕꯨ ꯐꯨꯔꯤꯈꯥꯎꯗꯒꯤ ꯄꯨꯊꯣꯛ ꯄꯨꯊꯣꯛꯑꯒ ꯍꯥꯞꯄꯒ ꯏꯂꯦꯛꯁꯟ ꯁꯨꯛꯇꯧ ꯇꯧꯔꯣꯏ ꯍꯥꯏꯕꯁꯦ ꯗꯤꯃꯣꯀ꯭ꯔꯦꯁꯤꯒꯤ ꯋꯥꯍꯟꯊꯣꯛ ꯂꯩꯈꯤꯗ꯭ꯔꯕ? ꯀꯗꯥꯏꯗꯅꯣ ꯑꯩꯈꯣꯏꯒꯤ ꯚꯥꯔꯠꯀꯤ ꯗꯤꯃꯣꯀ꯭ꯔꯦꯁꯤꯒꯤ ꯃꯔꯥꯏꯕꯛ? ꯃꯣꯏꯁꯤꯅ ꯁꯥꯁꯣꯟꯁꯤ ꯁꯨꯝ ꯆꯠꯊꯕ ꯇꯥꯔꯒꯗꯤ, ꯑꯗꯒꯤ ꯀꯗꯥꯏꯗꯅꯣ ꯑꯩꯈꯣꯏꯒꯤ ꯁꯪꯕꯤꯙꯥꯟꯒꯤ ꯃꯔꯥꯏꯕꯛꯁꯤ ꯀꯗꯥꯏꯗꯅꯣ? ꯑꯗꯨꯅꯅꯤ ꯀꯣꯡꯒ꯭ꯔꯦꯁ ꯄꯥꯔꯇꯤꯅ ꯁ꯭ꯔꯤ ꯔꯥꯍꯨꯜ ꯒꯥꯟꯙꯤꯖꯤꯅ ꯁꯦꯚ ꯀꯣꯟꯁꯇꯤꯇ꯭ꯌꯨꯁꯟ, ꯁꯪꯕꯤꯙꯥꯟ, ꯁꯦꯚ ꯗꯤꯃꯣꯀ꯭ꯔꯦꯁꯤ ꯍꯥꯏꯔꯤꯁꯦ꯫ ꯁꯤꯗꯕꯨ ꯗꯤꯃꯣꯀ꯭ꯔꯦꯁꯤ ꯆꯠꯂꯤꯕ꯭ꯔꯥ ꯌꯦꯡꯕꯤꯌꯣꯕ꯫ ꯉꯔꯥꯡ ꯅꯍꯥꯟꯗ ꯄ꯭ꯔꯁꯤꯗꯦꯟ ꯔꯨꯜ ꯃꯃꯥꯡꯗ ꯂꯩꯔꯝꯕ ꯁ꯭ꯔꯤ ꯕꯤꯔꯦꯟꯅ ꯂꯨꯆꯤꯡꯕ ꯒꯣꯔꯃꯦꯟꯗꯣ ꯀꯅꯥꯅꯣ ꯑꯃꯇꯪ, ꯄ꯭ꯔꯦꯁꯀꯤ ꯏꯆꯤꯟ ꯏꯅꯥꯎ ꯃꯌꯥꯝꯁꯨ ꯁꯤꯗ ꯂꯦꯡꯁꯤꯟꯗꯨꯅ ꯂꯩꯕꯤꯔꯤꯀꯣ, ꯑꯩ ꯅꯣꯏ ꯃꯌꯥꯝ ꯃꯃꯥꯡꯗꯁꯨ ꯑꯩ ꯍꯥꯏꯖꯒꯦꯕ, ꯑꯩꯅ ꯃꯣꯏꯗ ꯍꯨꯟꯅꯤꯡꯗꯅ ꯉꯥꯡꯕ ꯅꯠꯇꯦꯕ꯫ ꯄ꯭ꯔꯦꯁꯀꯤ ꯏꯆꯤꯟ ꯏꯅꯥꯎꯁꯤꯡꯁꯤꯅ ꯀꯟꯁꯇ꯭ꯔꯛꯇꯤꯞ ꯑꯣꯏꯕ ꯑꯐꯕ ꯁꯖꯦꯁꯟ ꯑꯃꯇꯪ, ꯑꯔꯥꯟꯕ ꯇꯧꯔꯒꯅ ꯑꯔꯥꯟꯕ ꯇꯧꯔꯦ, ꯑꯆꯨꯝꯕꯗꯨ ꯇꯧꯔꯦꯅ ꯀꯟꯁꯇ꯭ꯔꯛꯇꯤꯞ ꯀ꯭ꯔꯤꯇꯤꯁꯤꯖꯝ ꯍꯦꯛ ꯇꯧꯔꯨꯕ, ꯁꯔꯀꯥꯔꯒꯤ ꯃꯥꯌꯣꯛꯇ ꯏꯂꯦꯛꯁꯟ ꯇꯧꯗ꯭ꯔꯤꯗꯤ ꯀꯔꯤꯒꯤꯅꯣꯅ, ꯁꯝꯅ ꯍꯥꯏꯔꯕꯗ ꯄ꯭ꯔꯃꯥꯟ ꯑꯝꯇ, ꯇꯥꯝ ꯂꯣꯏꯔꯒ ꯏꯂꯦꯛꯁꯟ ꯇꯧꯗ꯭ꯔꯤꯗꯤ ꯀꯔꯤꯒꯤꯅꯣꯅ ꯄ꯭ꯔꯦꯁꯅ ꯍꯦꯛ ꯍꯥꯏꯔꯨꯀꯥꯟꯗ, ꯄ꯭ꯔꯦꯁꯇꯨ ꯅꯣꯡꯉꯥꯜꯂꯒ ꯀꯃꯥꯟꯗꯣ ꯊꯥꯖꯤꯜꯂꯒ ꯍꯦꯛ ꯐꯥꯗꯕ꯭ꯔꯕ? ꯁꯤꯕꯨ ꯗꯤꯃꯣꯀ꯭ꯔꯦꯁꯤꯒꯤ ꯋꯥꯍꯟꯊꯣꯛꯂꯕꯁꯦꯕ? ꯑꯩꯈꯣꯏꯒꯤ ꯃꯇꯝꯗꯗꯤ, ꯑꯩꯈꯣꯏꯒꯤ ꯀꯣꯡꯒ꯭ꯔꯦꯁꯀꯤ ꯒꯣꯔꯃꯦꯟ ꯁꯔꯀꯥꯔ ꯆꯍꯤ 15 ꯂꯩꯔꯤꯀꯥꯟꯗꯗꯤ ꯄ꯭ꯔꯦꯁꯀꯤ ꯏꯆꯤꯟ ꯏꯅꯥꯎꯁꯤꯡꯗ ꯑꯩ ꯍꯟꯖꯟ ꯍꯟꯖꯟꯅꯗꯤ ꯍꯥꯏꯔꯛꯀꯅꯦꯕ꯫ ꯄ꯭ꯔꯦꯁꯀꯤ ꯏꯆꯤꯟ ꯏꯅꯥꯎꯁꯤꯡꯗ ꯑꯩꯗꯤ ꯕꯔꯥꯕꯔ ꯍꯥꯏꯕꯅꯦ꯫ ꯑꯩ ꯅꯈꯣꯏꯗ ꯑꯩ ꯏꯁꯥ ꯐꯩꯌꯦꯅ ꯊꯥꯒꯠꯂꯨ, ꯅꯠꯇ꯭ꯔꯒ ꯑꯩꯈꯣꯏ ꯒꯣꯔꯃꯦꯟꯗꯨ ꯐꯩꯌꯦꯅ ꯊꯥꯒꯠꯂꯨꯅ ꯑꯩ ꯅꯈꯣꯏꯗ ꯋꯥ ꯁꯨꯛꯅꯣꯝ ꯅꯣꯝꯃꯣꯏ꯫ ꯅꯣꯏꯅ ꯀꯟꯁꯇ꯭ꯔꯛꯇꯤꯞ ꯑꯣꯏꯕ ꯁꯖꯦꯁꯟꯗꯣ, ꯑꯩꯈꯣꯏꯅ ꯀꯔꯤꯒꯨꯝꯕ ꯑꯃ ꯄꯣꯂꯤꯁꯤ ꯑꯃ ꯆꯠꯊꯕ ꯇꯧꯕ ꯃꯇꯝꯗ ꯁꯣꯏꯈ꯭ꯔꯦꯅ ꯍꯥꯏꯕ ꯇꯥꯔꯕ, ꯅꯣꯏꯅ ꯃꯗꯨ ꯄꯨꯊꯣꯔꯛ ꯇꯥꯔꯒꯗꯤ, ꯑꯩꯗꯤ ꯅꯨꯄꯥ ꯃꯆꯥ ꯑꯃ ꯑꯣꯏꯅ ꯁꯣꯏꯈꯤꯕꯗꯨꯗꯤ ꯁꯣꯏꯈ꯭ꯔꯦ, ꯃꯗꯨ I am so sorry, ꯑꯩ ꯂꯥꯟꯈ꯭ꯔꯦ, ꯃꯗꯨꯒꯤꯗꯃꯛꯇꯗ ꯑꯩ ꯑꯦꯄꯣꯂꯣꯖꯥꯏꯁ ꯇꯧꯖꯔꯤꯅ ꯍꯥꯏꯕꯗ ꯑꯩ ꯋꯤꯗꯥꯎꯠ ꯑꯦꯅꯤ ꯍꯦꯁꯤꯇꯦꯁꯟ, ꯀꯔꯤꯒꯨꯝꯕ ꯆꯤꯡꯅꯕ ꯑꯝꯇ ꯂꯩꯇꯅ, ꯂꯥꯟꯈ꯭ꯔꯗꯤ ꯂꯥꯟꯈ꯭ꯔꯦ, ꯅꯨꯄꯥ ꯃꯆꯥ ꯊꯣꯛꯅ ꯑꯗꯨꯝ ꯍꯥꯏꯅꯦ꯫ ꯑꯗꯨ ꯃꯣꯏꯗꯤ ꯑꯔꯥꯟꯕ ꯇꯧꯕꯗꯨ ꯅꯣꯏꯅ ꯍꯦꯛ ꯀ꯭ꯔꯤꯇꯤꯁꯥꯏꯁ ꯇꯧꯕ ꯏꯔꯨꯀꯥꯟꯗ, ꯅꯣꯡꯉꯥꯜꯂꯒꯗꯤ ꯅꯣꯡꯉꯥꯟꯗ꯭ꯔꯤꯉꯩꯗ ꯀꯃꯥꯟꯗꯣ ꯊꯥꯖꯤꯜꯂꯒ ꯀꯧꯔꯒ ꯐꯥꯅꯦꯕ꯫ ꯀꯌꯥ ꯌꯥꯝ ꯐꯥꯔꯒ ꯖꯦꯜꯗ ꯀꯌꯥꯝ ꯂꯩꯈ꯭ꯔꯦ ꯄ꯭ꯔꯦꯁꯀꯤ ꯏꯆꯤꯟ ꯏꯅꯥꯎ ꯃꯌꯥꯝꯁꯤꯡꯁꯦ? ꯃꯁꯤ ꯀꯔꯤ ꯀꯧꯏ? ꯗꯤꯃꯣꯀ꯭ꯔꯦꯁꯤꯗ freedom of speech, freedom of expressionꯁꯦ ꯁꯤ ꯌꯥꯗꯕ, ꯃꯊꯪ ꯃꯊꯪ ꯀ꯭ꯔꯤꯇꯤꯁꯥꯏꯁ ꯇꯧꯕ ꯍꯧꯔꯛꯄꯁꯦ ꯗꯤꯛꯇꯦꯇꯔꯒꯤ ꯁꯥꯁꯟꯅꯦꯕ꯫ ꯑꯗꯨꯅꯅꯤ ꯑꯩꯈꯣꯏꯅ ꯀꯣꯡꯒ꯭ꯔꯦꯁ ꯒꯣꯔꯃꯦꯟꯅ, ꯑꯗꯨ ꯃꯔꯨ ꯑꯣꯏꯅ ꯑꯩꯈꯣꯏ Honourable Leader of the Opposition Shri Rahul ꯒꯥꯟꯙꯤꯖꯤꯅ ꯃꯁꯤꯗꯤ ꯚꯥꯔꯠꯀꯤ ꯁꯪꯕꯤꯙꯥꯟ ꯀꯟꯁꯤ, ꯚꯥꯔꯠꯀꯤ ꯗꯤꯃꯣꯀ꯭ꯔꯦꯁꯤ ꯀꯟꯁꯤ ꯍꯥꯏꯕ ꯇꯥꯔꯒꯗꯤ, ꯑꯩꯈꯣꯏ ꯍꯧꯖꯤꯛ ꯂꯩꯔꯤꯕ ꯁꯦꯟꯇꯔꯒꯤ ꯃꯣꯗꯤꯒꯤ ꯁꯔꯀꯥꯔ ꯑꯩꯈꯣꯏ ꯃꯔꯨ ꯐꯪꯅ ꯃꯨꯊꯠꯄ ꯇꯥꯏ꯫ ꯑꯩꯈꯣꯏ ꯁꯦꯟꯇꯔꯗ ꯂꯩꯔꯝꯕ ꯑꯗꯨꯃꯥꯏꯅ ꯇꯧꯗꯅ ꯃꯅꯤꯄꯨꯔꯗ ꯂꯩꯔꯝꯕ BJP ꯒꯣꯔꯃꯦꯟꯗꯣ, ꯃꯗꯨꯕꯨ ꯑꯩꯈꯣꯏ ꯑꯣꯄꯣꯖꯤꯁꯟꯒꯤ ꯑꯩꯈꯣꯏ ꯃꯔꯤ ꯃꯉꯥꯅ ꯏꯟꯊꯨꯔꯨꯕ꯭ꯔꯅꯦ ꯁꯤꯕꯨ? ꯃꯣꯏꯅ ꯇꯧꯕꯗꯨꯅ ꯃꯣꯏꯅ ꯑꯗꯨꯝ ꯐꯪꯕꯅꯦꯕ꯫ ꯃꯣꯏ ꯃꯁꯦꯟ ꯅꯠꯇ꯭ꯔꯣ ꯈꯠꯅꯔꯛꯇꯅ, ꯃꯁꯤꯗꯤ ꯆꯣꯞꯄ ꯇꯥꯔꯦꯅ ꯑꯃꯤꯠ ꯁꯥꯍꯅ ꯀꯧꯔꯒ, "ꯅꯪ ꯔꯤꯖꯥꯏꯟ ꯇꯧꯍꯧꯔꯣ, ꯑꯗꯨ ꯅꯠꯇ꯭ꯔꯒꯗꯤ ꯑꯩꯈꯣꯏ ꯄꯥꯔꯇꯤꯗ ꯅꯠꯇꯅ ꯒꯣꯔꯃꯦꯟꯁꯤ ꯂꯣꯏꯕ ꯇꯥꯔꯦꯅ" ꯃꯣꯏ ꯃꯁꯦꯟ ꯔꯤꯖꯥꯏꯟ ꯇꯧꯔꯒ, ꯍꯧꯖꯤꯛꯄꯨ ꯑꯩꯗꯤ ꯌꯥꯝ ꯏꯀꯥꯏꯕꯁꯦ, 7:30ꯒꯤ ꯄꯥꯎꯗ, ꯈꯕꯔꯗꯁꯨ, BJP MLA ꯑꯃꯅꯤ ꯍꯦꯛ ꯃꯁꯥꯒꯤ ꯂꯅꯥꯏ ꯊꯕꯛ ꯆꯠꯄ ꯈꯣꯠꯄ ꯆꯠꯄ ꯇꯥꯔꯁꯨ, ꯁꯔꯀꯥꯔ ꯁꯦꯝꯃꯨꯅꯕ ꯑꯥꯗ ꯆꯠꯂꯦꯅ ꯃꯔꯨꯑꯣꯏꯕ ꯄꯥꯎ ꯑꯣꯏꯅ ꯌꯥꯎꯕꯁꯦ, ꯑꯩ ꯃꯅꯤꯄꯨꯔꯤ ꯃꯆꯥ ꯑꯃ ꯑꯣꯏꯅ ꯑꯩꯗꯤ ꯏꯀꯥꯏꯕ ꯃꯁꯤ꯫ 7:30 ꯄꯥꯎꯗꯁꯨ ꯍꯦꯛꯇ ꯍꯥꯏꯕ, ꯁꯔꯀꯥꯔ ꯁꯦꯝꯅꯕ ꯑꯥꯗ ꯆꯠꯈ꯭ꯔꯦ, ꯈꯕꯔꯗꯁꯨ ꯍꯥꯞꯄ, ꯁꯤꯅ ꯃꯔꯨꯑꯣꯏꯕ ꯄꯥꯎ ꯑꯣꯏꯔꯦꯕ꯫ ꯑꯗꯒꯤ ꯃꯄꯥꯟꯗꯒꯤ ꯆꯦꯡ ꯆꯥꯛ ꯄꯨꯁꯜꯂꯛꯄꯁꯦ, ꯒꯥꯔꯤ 304 ꯁꯦꯀ꯭ꯌꯨꯔꯤꯇꯤꯅ ꯉꯥꯛꯑꯒ ꯄꯨꯁꯜꯂꯛꯈ꯭ꯔꯦ, ꯑꯗꯩ ꯃꯁꯤꯅ ꯃꯔꯨꯑꯣꯏꯕ ꯄꯥꯎ ꯑꯣꯏꯔꯦꯕ꯫ ꯑꯐꯕ ꯗꯤꯕꯂꯞꯃꯦꯟꯒꯤ ꯄ꯭ꯔꯣꯒ꯭ꯔꯥꯝ ꯑꯃ ꯍꯥꯏꯕꯗꯤ ꯀꯗꯥꯏꯅꯣ ꯍꯥꯏꯕꯕꯨ, ꯁꯤꯅ ꯃꯔꯨꯑꯣꯏꯕ ꯄꯥꯎ ꯑꯃ ꯑꯣꯏꯔꯦ꯫ ꯗꯤꯃꯣꯀ꯭ꯔꯦꯇꯤꯀꯦꯂꯤ ꯏꯂꯦꯛꯇꯦꯠ, ꯃꯈꯣꯏ ꯑꯦꯂꯥꯌꯟꯁꯅꯦ ꯀꯩꯅꯦ ꯌꯥꯎꯔꯒ ꯑꯃ ꯂꯥꯏꯕꯛ ꯊꯤꯅ ꯂꯩꯈꯤꯗ꯭ꯔꯦ, ꯑꯩꯈꯣꯏ ꯃꯉꯥꯅꯦ ꯂꯩꯈꯤꯗꯕ ꯑꯃꯗꯣ, ꯃꯗꯨ ꯈꯥꯏꯗꯣꯛꯑꯒ ꯃꯈꯣꯏ ꯀꯌꯥ ꯑꯣꯏꯅꯤ? 54 ꯑꯣꯏꯔꯣꯏꯗ꯭ꯔꯕ 60ꯒꯤ ꯃꯅꯨꯡꯗ? ꯃꯗꯨꯕꯨ ꯒ꯭ꯔꯨꯞ, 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 ꯒ꯭ꯔꯨꯞ ꯆꯠꯂꯒ, ꯍꯟꯗꯛꯇꯤ ꯁꯔꯀꯥꯔ ꯁꯦꯝꯅꯕ ꯇꯛꯅꯗꯧꯔꯤ, ꯁꯔꯀꯥꯔ MLAꯅꯤ ꯍꯥꯏꯕꯗ ꯑꯩꯗꯤ ꯏꯀꯥꯏꯕꯨ ꯏꯀꯥꯏꯔꯦꯕ꯫ ꯀꯅꯥꯁꯨ ꯑꯩꯈꯣꯏ ꯃꯇꯝꯗ ꯁꯔꯀꯥꯔ ꯁꯦꯝꯕꯁꯦ ꯑꯥꯗ ꯁꯦꯟꯇꯔꯗ ꯁ꯭ꯔꯤꯃꯇꯤ ꯁꯣꯅꯤꯌꯥ ꯒꯥꯟꯙꯤꯖꯤꯗ ꯄ꯭ꯔꯥꯏꯝ ꯃꯤꯅꯤꯁꯇꯔꯗ ꯑꯩꯈꯣꯏ ꯁꯔꯀꯥꯔ ꯁꯦꯝꯕꯒꯤ ꯁꯨꯡꯆꯠ ꯆꯠꯇꯦꯕ꯫ ꯑꯩꯈꯣꯏ ꯁꯤꯗ ꯇꯧꯔꯒꯅꯦ, ꯑꯗꯨ ꯁꯤ ꯃꯦꯗꯥꯝ ꯁꯣꯅꯤꯌꯥ ꯒꯥꯟꯙꯤꯅ, "ꯑꯦ, ꯅꯪ ꯁꯤꯗ ꯑꯗꯨ ꯍꯥꯞꯄꯨ, ꯑꯗꯨ ꯂꯧꯊꯣꯛꯎ, ꯑꯗꯨꯝ ꯇꯧ, ꯑꯗꯥ ꯇꯧ" ꯁꯤ ꯁꯨꯡꯍꯥꯏ ꯍꯥꯏꯗꯦꯕ꯫ ꯑꯩꯈꯣꯏꯗ ꯈꯨꯠ ꯁꯨꯛꯊꯤꯡ ꯊꯤꯡꯖꯤꯟꯗꯦꯕ ꯀꯣꯡꯒ꯭ꯔꯦꯁꯀꯤꯗꯤ꯫ ꯑꯩꯉꯣꯟꯗ ꯂꯤꯗꯔ ꯑꯃ ꯑꯣꯏꯅ, ꯆꯤꯐ ꯃꯤꯅꯤꯁꯇꯔ ꯑꯃ ꯑꯣꯏꯅ ꯑꯩꯉꯣꯟꯗ ꯍꯦꯛ ꯍꯪꯉꯛꯄꯁꯦ, "ꯑꯦ ꯏꯕꯣꯕꯤ, ꯅꯪꯅ ꯑꯅꯧꯕ ꯁꯦꯝꯒꯗꯧꯔꯤꯕ ꯁꯔꯀꯥꯔꯗꯣ ꯅꯨꯄꯤꯒꯤ ꯔꯤꯄ꯭ꯔꯖꯦꯟꯇꯦꯁꯟ ꯌꯥꯎꯔꯕ꯭ꯔꯥ? ꯃꯥꯏꯅꯣꯔꯤꯇꯤꯒꯤ ꯔꯤꯄ꯭ꯔꯖꯦꯟ, ꯍꯥꯏꯕꯗꯤ ꯀꯦꯕꯤꯅꯦꯠꯇ ꯃꯥꯏꯅꯣꯔꯤꯇꯤ ꯏꯆꯤꯟ ꯏꯅꯥꯎꯁꯤꯡꯒꯤ ꯔꯤꯄ꯭ꯔꯖꯦꯟꯇꯦꯁꯟ ꯌꯥꯎꯔꯕ꯭ꯔꯥ? ꯀꯨꯀꯤꯒꯤ, ꯅꯥꯒꯥꯒꯤ ꯄ꯭ꯔꯣꯄꯔ ꯔꯤꯄ꯭ꯔꯖꯦꯟ ꯇꯧꯔꯕ꯭ꯔꯥ? ꯅꯨꯄꯤꯒꯤ ꯔꯤꯄ꯭ꯔꯖꯦꯟꯇꯦꯁꯟ ꯌꯥꯎꯔꯕ꯭ꯔꯥ?" ꯑꯗꯨ ꯈꯛꯇꯪ ꯍꯪꯉꯦꯕ꯫ ꯑꯗꯨ ꯌꯦꯡꯉꯣ, ꯅꯨꯄꯤꯒꯤ, ꯃꯥꯏꯅꯣꯔꯤꯇꯤꯒꯤ ꯀꯝꯃꯨꯅꯤꯇꯤ ꯃꯌꯥꯝꯁꯦ ꯆꯞ ꯆꯥꯅ ꯔꯤꯄ꯭ꯔꯖꯦꯟ ꯇꯧꯔꯕ꯭ꯔꯁꯦ, ꯃꯗꯨ ꯈꯛꯇꯅꯤ ꯑꯩꯈꯣꯏ ꯍꯪꯕ꯫ BJPꯒꯤ ꯁꯔꯀꯥꯔ ꯁꯦꯝꯅꯅꯕ ꯇꯛꯅꯕ ꯆꯠꯈ꯭ꯔꯦ ꯁꯤꯗꯤ ꯑꯩꯈꯣꯏ BJP ꯅꯠꯇ꯭ꯔꯁꯨ ꯏꯀꯥꯏꯕꯅ ꯑꯩ ꯃꯄꯥꯟꯗ ꯊꯣꯛꯅꯤꯡꯗ꯭ꯔꯦꯕ꯫ ꯃꯁꯤꯅꯦꯕ BJPꯅ ꯍꯧꯖꯤꯛ ꯁꯥꯁꯣꯟ ꯇꯧꯔꯤꯕ ꯃꯣꯗꯤꯒꯤ, ꯑꯗꯨꯒ ꯁꯤꯗꯩꯗ ꯃꯅꯤꯄꯨꯔꯒꯤ BJP ꯁꯔꯀꯥꯔꯁꯦ꯫ ꯑꯗꯨꯅ ꯑꯩ ꯃꯥꯒꯤ ꯃꯃꯥꯡꯅꯦꯅ ꯍꯥꯏꯕꯒꯤ ꯅꯠꯇꯦꯀꯣ, ꯏꯁꯣꯔꯅ ꯆꯥꯟꯕꯤꯗꯨꯅ, ꯃꯌꯥꯝꯅ ꯅꯨꯡꯁꯤꯕꯤꯗꯨꯅ ꯑꯩꯁꯨ ꯆꯍꯤ 14-15 ꯃꯌꯥꯝꯒꯤ ꯁꯦꯕꯥ ꯇꯧꯔꯝꯕꯁꯦ ꯑꯩ ꯍꯥꯏꯖꯤꯟꯕꯩ ꯋꯥ ꯅꯠꯇꯦ꯫ ꯑꯩꯈꯣꯏ ꯏꯆꯟꯅꯨꯄꯤ ꯃꯤꯔꯥꯕꯥꯏꯁꯦ, ꯃꯥꯅ ꯑꯩ ꯇꯥꯌꯦꯡ ꯈꯣꯡꯕꯥꯟꯗ, ꯑꯗꯨꯗ ꯑꯗꯥꯗ ꯑꯩ ꯃꯐꯝ ꯑꯇꯩ ꯑꯇꯩ ꯐꯅ ꯌꯥꯝꯅ ꯃꯥꯒꯤ ꯃꯤꯇꯤꯡ ꯌꯥꯎꯕ ꯌꯥꯎꯔꯦ꯫ ꯃꯥꯅ ꯇꯧꯊꯣꯛꯑꯝꯕꯁꯦ, ꯀꯝꯃꯨꯅꯤꯇꯤ ꯍꯣꯜ ꯃꯆꯥ ꯑꯝꯇ ꯁꯥꯔꯁꯨ, ꯂꯥꯏꯁꯪ ꯃꯆꯥ ꯑꯝꯇ ꯃꯥꯅ ꯑꯉꯝꯕ ꯁꯥꯖꯔꯁꯨ, ꯑꯩ ꯆꯤꯐ ꯃꯤꯅꯤꯁꯇꯔ ꯆꯍꯤ 15 ꯑꯣꯏꯔꯝꯕ ꯑꯩꯅ ꯃꯥꯅ ꯇꯧꯔꯤꯕ ꯁꯨꯃꯥꯏꯅ ꯃꯆꯨ ꯇꯥꯅ, ꯑꯩ ꯃꯥꯏ ꯃꯃꯥꯡꯅꯦ ꯍꯥꯏꯕꯩ ꯋꯥ ꯅꯠꯇꯦꯀꯣ, ꯑꯩ ꯇꯧꯕ ꯉꯝꯗꯦꯕ꯫ ꯑꯗ ꯃꯤꯔꯥ, ꯅꯪꯁꯦ ꯑꯩ ꯉꯁꯤꯁꯨ ꯍꯪꯉꯤꯅꯦ, ꯅꯪꯁꯤꯕꯨ ꯀꯅꯥꯅ ꯌꯦꯛꯏꯅꯣ ꯗ꯭ꯔꯣꯌꯤꯡꯁꯤ, ꯁꯥꯔꯤꯕ ꯀꯝꯃꯨꯅꯤꯇꯤ ꯍꯣꯜꯁꯤ ꯀꯃꯥꯏꯅ ꯇꯧꯕꯅꯣꯁꯦ? ꯑꯩꯈꯣꯏꯅ ꯇꯧꯕꯁꯦ ꯑꯝꯇ ꯃꯑꯣꯡ ꯇꯥꯅ ꯇꯧꯕ ꯉꯝꯗꯦꯕ, ꯋꯥꯔꯀꯔꯁꯤꯡꯅ ꯇꯧꯍꯟꯕ ꯑꯃ ꯇꯧꯕ ꯑꯣꯏꯔꯁꯨ꯫ ꯑꯗꯣ ꯃꯥꯗꯤ ꯚꯣꯠ ꯀꯥꯗ꯭ꯔꯤꯉꯩꯗꯁꯨ, ꯀꯥꯔꯕ ꯑꯣꯏꯔꯁꯨ, ꯑꯩꯅ ꯍꯥꯏꯁꯦ, ꯑꯩ ꯃꯥꯏꯅꯦꯅ ꯑꯩ ꯊꯥꯒꯠꯆꯕꯩ ꯋꯥ ꯅꯠꯇꯦꯀꯣ, ꯃꯌꯥꯝꯒꯤꯗꯃꯛꯇ ꯀꯠꯊꯣꯛꯑꯒꯦꯅ ꯁꯨꯡ ꯄꯣꯠ ꯄꯣꯊꯥꯗꯕ꯫ ꯑꯗꯨꯒ ꯄꯥꯔꯇꯤꯗ ꯍꯥꯏꯔꯣꯁꯨ, ꯃꯥꯗꯧꯅ ꯄꯥꯔꯇꯤꯗ ꯀꯠꯊꯣꯛꯈ꯭ꯔꯕ ꯂꯥꯏ ꯑꯣꯏꯈ꯭ꯔꯕ ꯁ꯭ꯔꯤ ꯔꯥꯖꯤꯕꯖꯤꯅ ꯄ꯭ꯔꯥꯏꯝ ꯃꯤꯅꯤꯁꯇꯔ ꯑꯣꯏꯔꯤꯉꯩꯗꯒꯤ ꯃꯁꯛ ꯈꯪꯅꯕ ꯅꯨꯄꯤꯗ ꯁꯦꯕꯥꯗꯣꯟ ꯑꯣꯏꯔꯤꯉꯩꯗ ꯀꯩꯗꯒꯤ ꯄꯥꯔꯇꯤꯗ ꯃꯥꯗꯧꯅ ꯄꯥꯔꯇꯤꯒꯤꯗꯃꯛꯇ ꯀꯠꯊꯣꯛꯂꯛꯑꯕ, ꯑꯗꯨꯒ ꯀꯦꯟꯗ꯭ꯔꯒꯤꯁꯨ ꯄꯥꯠꯁꯣꯏ ꯀꯦꯟꯗ꯭ꯔꯁꯤ ꯃꯥꯒ ꯃꯥꯟꯅꯅ ꯑꯩꯗꯤ ꯀꯠꯊꯣꯛꯄꯁꯦ, ꯃꯉꯣꯟꯗ ꯍꯦꯟꯅ ꯆꯥꯎꯕ ꯗꯤꯄꯨꯇꯤ CM ꯑꯣꯏꯔꯝꯕꯁꯨ ꯂꯥꯏ ꯑꯣꯏꯈꯤꯕꯁꯨ ꯌꯥꯎꯔꯦ꯫ ꯃꯣꯏ ꯍꯨꯜꯂꯒ ꯍꯥꯏꯖꯕꯒꯤ ꯋꯥ ꯅꯠꯆꯗꯦꯀꯣ꯫ ꯑꯗꯨꯅ ꯁꯨꯃꯥꯏꯅ ꯇꯧꯗꯅ ꯄꯥꯔꯇꯤꯁꯤꯃꯛꯇꯗ ꯀꯠꯊꯣꯛꯀꯦꯅ ꯂꯩꯖꯔꯕ, ꯀꯦꯟꯗ꯭ꯔꯁꯤꯒꯤꯁꯨ ꯀꯠꯊꯣꯛꯀꯦꯅ ꯂꯩꯖꯔꯕ ꯁꯤꯒꯨꯝꯕ ꯑꯩꯈꯣꯏꯒꯤ ꯏꯆꯟ, ꯁꯤꯒꯨꯝꯕ ꯑꯩꯈꯣꯏꯒꯤ ꯄꯥꯔꯇꯤꯒꯤꯗꯤ ꯃꯥꯁꯤ ꯑꯩꯈꯣꯏꯅ ꯑꯦꯁꯦꯠꯅꯤ, ꯑꯩꯈꯣꯏꯒꯤ ꯂꯟꯅꯦꯅ ꯑꯩꯈꯣꯏꯅ ꯊꯝꯖꯕꯅꯦꯕ꯫ ꯁꯤꯒꯨꯝꯕꯁꯤ ꯃꯌꯥꯝ ꯍꯧꯖꯤꯛ ꯇꯦꯁ ꯇꯧꯔꯦꯗꯅ, ꯍꯧꯈꯤꯕ ꯏꯂꯦꯛꯁꯟꯁꯤꯗ ꯇꯦꯁ ꯇꯧꯔꯦꯕ꯫ ꯀꯦꯟꯗ꯭ꯔꯁꯤꯗ ꯀꯔꯤ ꯇꯧꯔꯤꯅꯣ ꯁꯤ ꯃꯁꯤ ꯃꯌꯥꯝꯁꯦ ꯂꯣꯏꯅ ꯈꯪꯉꯦ꯫ ꯂꯣꯏꯅ ꯈꯪꯉꯦꯗꯤ ꯑꯩꯁꯤ ꯌꯥꯝꯅ ꯑꯈꯪ ꯑꯍꯩ ꯁꯥꯅ ꯉꯥꯡꯕ ꯃꯥꯅꯤꯀꯣ꯫ ꯑꯗꯨ ꯂꯥꯏꯕꯛ ꯐꯗꯅ ꯍꯥꯏꯕ ꯇꯥꯔꯦ, ꯃꯌꯥꯝꯁꯤ ꯆꯍꯤ 14-15 ꯃꯌꯥꯝꯒꯤ ꯁꯦꯕꯥ ꯇꯧꯔꯝꯕꯗ ꯑꯣꯐꯤꯁꯥꯔꯁꯤꯡꯁꯤꯗ ꯑꯩꯅ ꯍꯥꯏꯐꯦꯠꯇꯪ ꯍꯪꯕ ꯀꯥꯟꯗ, "ꯑꯁ ꯁꯥꯔ, ꯑꯩꯅ ꯍꯥꯏꯔꯗꯤ ꯍꯥꯏꯕꯤꯔꯨꯅꯨ, ꯂꯣꯏꯔꯦ, ꯂꯣꯏꯔꯦ, ꯁꯦꯟ ꯊꯨꯝꯒꯤꯁꯦ ꯌꯥꯡꯂꯦꯟ ꯇꯦꯛꯑꯕꯅꯤ" ꯍꯥꯏꯌꯦ꯫ ꯁꯦꯟ ꯊꯨꯝꯒꯤ ꯐꯤꯕꯝꯁꯦ, ꯁ꯭ꯇꯦꯠꯁꯤꯒꯤ ꯐꯤꯕꯝꯁꯦ, ꯀꯔꯤ ꯍꯥꯏꯅꯤ, ICUꯗ, ꯁꯦꯟ ꯊꯨꯝꯒꯤ ꯏꯀꯣꯅꯣꯃꯤ ꯐꯤꯕꯝꯁꯦ ICUꯗ ꯂꯩꯔꯝꯅꯤ꯫ ꯈꯨꯡꯒꯪꯒꯤ ꯂꯝꯕꯤ ꯁꯦꯝꯕ ꯑꯩ ꯑꯃꯈꯛꯇꯪ ꯍꯥꯏꯖꯒꯦꯕ꯫ PMGSYꯒꯤ ꯂꯝꯕꯤ ꯁꯦꯝꯕ ꯐꯦꯖ 1 ꯑꯩꯈꯣꯏ ꯃꯇꯝꯗ ꯂꯣꯏꯔꯝꯃꯕꯅꯤ, ꯐꯦꯖ 2ꯁꯨ ꯂꯣꯏꯔꯝꯃꯕꯅꯦꯕ꯫ ꯐꯦꯖ 3ꯁꯦ ꯍꯟꯗꯛꯀꯤ ꯂꯥꯛꯏꯕ 26ꯀꯤ ꯃꯥꯔꯆꯇ ꯂꯣꯏꯒꯗꯧꯕ꯫ ꯄꯩꯁꯥꯅ ꯑꯩꯈꯣꯏ ꯀꯌꯥꯝ ꯐꯪꯒꯅꯤ? ꯁ꯭ꯇꯦꯠꯁꯤꯅ ꯀꯔꯣꯔ 700ꯇꯩꯅ ꯀꯔꯣꯔ 1000ꯒꯤ ꯃꯌꯥꯗ ꯐꯪꯒꯗꯕꯁꯦ ꯍꯧꯖꯤꯛ ꯏꯟꯗꯤꯌꯥ ꯒꯣꯔꯃꯦꯟꯅ, ꯃꯤꯅꯤꯁꯇ꯭ꯔꯤ ꯑꯣꯐ ꯔꯨꯔꯦꯜ ꯗꯤꯕꯂꯞꯃꯦꯟꯅ ꯅꯣꯏ ꯁꯤꯖꯤꯟꯅꯕ ꯉꯝꯗ꯭ꯔꯕꯅꯤꯅ ꯑꯩꯈꯣꯏꯅ ꯄꯤꯈꯤꯕ ꯄꯩꯁꯥ ꯅꯣꯏꯅ ꯑꯃꯗ ꯑꯃꯗ ꯗꯥꯏꯚꯔꯠ ꯇꯧꯔ ꯇꯧꯏ, ꯀꯛꯊꯠꯂꯣꯅ ꯂꯥꯛꯑꯦ꯫ ꯃꯤ ꯑꯇꯩ ꯑꯇꯩ ꯁ꯭ꯇꯦꯠꯅ ꯐꯦꯖ 4 ꯆꯪꯁꯤꯟꯈ꯭ꯔꯕꯅꯤ, ꯐꯦꯖ 3ꯁꯦ ꯂꯣꯏꯔꯒ꯫ ꯑꯗꯨꯅ ꯑꯥꯗꯩ ꯊꯥꯗꯣꯔꯛꯄ ꯄꯩꯁꯥꯁꯦ ꯃꯇꯝ ꯆꯥꯅ ꯊꯥꯗꯣꯛꯑꯒ ꯂꯝꯕꯤ ꯊꯣꯡ ꯁꯦꯝꯕꯤꯗꯕ, ꯇꯣꯂꯣꯞꯇꯅꯤ ꯈꯪꯗꯦ, ꯄꯦꯟꯁꯤꯟꯗꯅꯤ ꯈꯪꯗꯦ, ꯀꯗꯥꯏꯗꯅꯣ ꯐꯟꯁꯦ ꯗꯥꯏꯚꯔꯠ ꯇꯧꯔ ꯇꯧꯔꯒ ꯇꯧꯕ꯫ ꯁꯤꯒꯨꯝꯕ ꯃꯌꯥꯝꯁꯦ, ꯑꯁꯣꯏꯕ ꯃꯌꯥꯝꯁꯦ ꯂꯣꯏꯅ ꯄꯨꯊꯣꯛꯑꯒ ꯉꯥꯡ ꯇꯥꯔꯗꯤ, ꯍꯣꯔꯦꯟ ꯅꯨꯡꯗꯥꯡ 12 ꯐꯥꯎꯒ ꯗꯤꯄꯥꯔꯠꯃꯦꯟ ꯃꯌꯥꯝꯁꯦ ꯉꯥꯡꯕꯗ ꯑꯩ ꯂꯣꯏꯔꯔꯣꯏꯕ꯫ ꯑꯗꯨꯅ ꯃꯌꯥꯝ ꯄꯨꯝꯅꯃꯛꯅ ꯅꯨꯡꯁꯤꯕꯤꯗꯨꯅ BJPꯁꯦ ꯏꯟꯗꯤꯌꯥꯗꯒꯤ, ꯃꯅꯤꯄꯨꯔꯗꯒꯤ ꯃꯔꯨ ꯐꯪꯅ ꯃꯨꯊꯠꯈꯤꯅꯕ ꯄꯥꯠꯁꯣꯏ ꯀꯦꯟꯗ꯭ꯔꯁꯤꯗ ꯍꯌꯦꯡ ꯍꯪꯆꯤꯠꯇ ꯉꯥꯏꯔꯦ, ꯈꯪꯍꯧꯔꯔꯣꯏ꯫ ꯏꯂꯦꯛꯁꯟ ꯇꯧꯔꯛꯇꯗꯅ BJPꯁꯤꯅꯅꯦ, ꯗꯤꯛꯇꯦꯇꯔꯗꯧꯅ ꯃꯈꯥ ꯆꯠꯊꯈꯤꯗꯅ, ꯍꯧꯖꯤꯛꯀꯤ ꯄ꯭ꯔꯙꯥꯟꯁꯨ ꯃꯣꯏ ꯐꯨꯔꯤꯠꯈꯥꯎꯗꯒꯤ ꯄꯨꯊꯣꯛꯑꯒ ꯏꯂꯦꯛꯁꯟ ꯇꯧꯗꯅ ꯍꯥꯞꯄꯗꯣ, ꯑꯗꯨꯃꯥꯏꯅ ꯇꯧꯗꯅ ꯀꯔꯤ ꯀꯥꯟꯅꯅꯕꯅꯣ ꯃꯌꯥꯝ ꯈꯠꯅ ꯆꯩꯅ ꯇꯧꯅꯕꯅꯤ꯫ ꯑꯗꯨꯅ MLAꯁꯤꯁꯨ ꯃꯣꯏ ꯐꯨꯔꯤꯠꯈꯥꯎꯗꯒꯤ ꯄꯨꯊꯣꯛꯑꯒ ꯑꯩꯈꯣꯏ ꯍꯥꯞꯄ ꯇꯥꯔꯦꯅ ꯑꯃꯨꯛ ꯇꯧꯔꯛꯄꯁꯨ ꯇꯝꯕ ꯉꯝꯗꯦꯕ BJPꯁꯦ꯫